ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯀꯣꯛꯅꯣꯟꯅ ꯈꯣꯏꯔꯝꯖꯔꯤ꯫ ꯉꯁꯤꯁꯨ ꯃꯌꯥꯝꯒꯤ ꯉꯥꯏꯍꯥꯛꯇ ꯑꯣꯏꯔꯕꯁꯨ ꯄꯣꯊꯥꯅꯕ ꯍꯥꯏꯗꯨꯅ ꯔꯤꯌꯟ ꯍꯣꯔꯔ ꯁ꯭ꯇꯣꯔꯤ ꯑꯅꯧꯕ ꯑꯃꯃꯨꯛ ꯃꯌꯥꯝꯒꯤ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯗ ꯉꯥꯛꯄꯤꯌꯨ ꯍꯥꯏꯖꯔꯤ꯫ ꯑꯩꯒꯤ ꯃꯤꯡ ꯁꯟꯖꯣꯏ ꯀꯧꯖꯩ, ꯂꯩꯐꯝꯅ ꯇꯥꯛꯌꯦꯜꯗꯒꯤꯅꯤ꯫ ꯋꯥꯔꯤ ꯑꯁꯤ ꯑꯩꯅ ꯄꯥꯈꯪ ꯑꯣꯏꯔꯤꯉꯩ ꯅꯨꯄꯤ ꯊꯤꯗ꯭ꯔꯤꯉꯩ ꯃꯇꯝꯗ ꯏꯁꯥꯗ ꯊꯦꯡꯅꯈꯤꯕ ꯊꯧꯗꯣꯛ ꯑꯃꯒꯤ ꯋꯥꯔꯤꯅꯤ꯫ ꯃꯇꯝ ꯑꯗꯨꯗ ꯑꯩ ꯒꯥꯔꯤ ꯗ꯭ꯔꯥꯏꯚꯔ ꯑꯣꯏꯔꯝꯃꯤ꯫ ꯆꯍꯤꯁꯨ 22-23 ꯁꯨꯔꯛꯄ ꯃꯇꯝ ꯑꯗꯥꯏꯋꯥꯏꯗꯅꯤ꯫ ꯁꯨꯝꯅ ꯑꯩꯈꯣꯏꯅ ꯒꯥꯔꯤ ꯊꯧꯗꯨꯅ ꯆꯤꯡꯌꯥ ꯆꯤꯡꯈꯣꯡ ꯁꯨꯝ ꯂꯥꯟꯗꯨꯅ ꯂꯥꯛꯄꯗ ꯃꯇꯝ ꯄꯨꯝꯕꯗ ꯏꯌꯥꯝꯕ ꯑꯃꯅ ꯑꯁꯨꯝꯅ ꯍꯦꯛꯇ ꯍꯥꯏꯔꯛꯏ, "ꯑꯉꯥꯡꯁꯥ, ꯑꯩꯈꯣꯏꯅ ꯒꯥꯔꯤ ꯊꯧꯗꯨꯅ ꯂꯥꯛꯏꯕ ꯂꯝꯕꯤ ꯑꯁꯤꯗꯒꯤ ꯈꯤꯇꯪ ꯆꯠꯂꯒ ꯊꯩꯕꯣꯡ ꯄꯥꯟꯕꯤ ꯑꯃ ꯍꯧꯕꯅꯤ꯫ ꯃꯗꯨꯒꯤ ꯊꯩꯕꯣꯡ ꯄꯥꯟꯕꯤ ꯃꯈꯣꯡ ꯑꯗꯨꯗ ꯃꯄꯥꯟ ꯅꯨꯡꯄꯥꯡ ꯊꯣꯛꯆꯜꯂꯨꯔꯕ ꯅꯈꯣꯏ ꯅꯌꯨꯝ ꯌꯧꯕ ꯉꯝꯗꯅ ꯈꯨꯗꯛꯇ ꯁꯤꯒꯅꯤ꯫ ꯃꯗꯨꯗ ꯅꯠꯇꯅ ꯍꯩꯕꯣꯡ ꯄꯥꯟꯕꯤ ꯃꯈꯣꯡ ꯑꯗꯨꯗꯁꯨ ꯀꯔꯤꯒꯨꯝꯕ ꯅꯨꯄꯤ 4 ꯊꯦꯡꯅꯔꯕ ꯅꯈꯣꯏ ꯍꯤꯡꯉꯔꯣꯏ꯫ ꯇꯧꯕꯇꯕꯨ ꯅꯨꯄꯤ 4ꯗꯨ 3ꯈꯛ ꯊꯦꯡꯅꯔꯕꯗꯤ ꯀꯩꯁꯨ ꯇꯧꯗꯦ ꯍꯥꯏ꯫ 4ꯕꯨ ꯍꯦꯛ ꯁꯨꯔꯕꯗꯤ ꯁꯤ ꯇꯥꯔꯤꯕ ꯅꯨꯄꯤ ꯑꯗꯨꯅ ꯅꯈꯣꯏ ꯊꯋꯥꯏ ꯂꯧꯏ ꯍꯥꯏꯗꯨꯅ ꯃꯇꯝ ꯄꯨꯝꯕꯗ ꯏꯌꯥꯝꯕ ꯑꯗꯨꯅ ꯒꯥꯔꯤ ꯃꯅꯨꯡꯗ ꯑꯩꯈꯣꯏꯗ ꯋꯥꯔꯤ ꯍꯦꯛ ꯍꯦꯛ ꯇꯧꯏ꯫ ꯋꯥꯐꯝ ꯑꯗꯨꯗ ꯏꯃꯥꯟꯅꯕ ꯑꯃꯒ ꯑꯩꯒꯅ ꯑꯁꯨꯝꯅ ꯈꯨꯝꯃꯤ, "ꯍꯦꯔꯥ, ꯑꯣꯏꯗ ꯄꯥꯗꯕ ꯋꯥꯗꯨ ꯅꯪꯅ ꯃꯇꯝ ꯄꯨꯝꯕꯗ ꯉꯥꯡꯗꯨꯅ ꯂꯩꯔꯣ꯫ ꯑꯩꯈꯣꯏ ꯏꯃꯥ ꯕꯕꯥ ꯍꯣꯏꯅ ꯍꯥꯏꯕꯗꯗꯤ ꯍꯦꯂꯣꯏ 8 ꯅꯨꯄꯤ 8 ꯀꯥꯏꯅꯗꯤ ꯂꯩ ꯍꯥꯏꯅꯩ, ꯅꯨꯄꯤ 4 ꯍꯥꯏꯕꯗꯤ ꯇꯥꯗꯦ꯫ ꯅꯪꯒꯤꯗꯣ ꯅꯨꯄꯤ 3ꯇꯪꯒ ꯍꯥꯞꯆꯤꯜꯂꯒꯗꯤ ꯋꯥꯔꯤꯗꯣ ꯈꯔ ꯃꯥꯜꯂꯅꯤ" ꯍꯥꯏꯔꯝꯃꯤ꯫ ꯑꯁꯨꯝꯅ ꯃꯇꯝ ꯑꯗꯨꯗꯗꯤ ꯆꯤꯡꯌꯥ ꯆꯤꯡꯈꯣꯡꯒꯤ ꯂꯝꯕꯦꯟꯁꯤꯡ ꯑꯁꯤ ꯑꯁꯨꯛꯀꯤ ꯃꯇꯤꯛ ꯐꯠꯇꯦ꯫ ꯃꯇꯝ ꯄꯨꯝꯕꯗ ꯆꯤꯡ ꯅꯤꯡꯈꯥꯏꯕ, ꯂꯦꯟꯁ꯭ꯂꯥꯏꯗꯁꯨ ꯌꯥꯝꯅ ꯇꯣꯏꯅ ꯇꯧꯒꯜꯂꯤ꯫ ꯂꯝꯕꯦꯟ ꯑꯅꯤ ꯊꯣꯛꯅꯁꯨ ꯂꯩꯇꯦ, ꯍꯥꯏꯕꯗꯤ ꯂꯝꯕꯦꯟ ꯑꯃ ꯆꯤꯡ ꯅꯤꯡꯈꯥꯏꯗꯨꯅ ꯆꯠꯄ ꯌꯥꯗ꯭ꯔꯒꯁꯨ ꯑꯃꯗ ꯐꯥꯎꯔꯒ ꯆꯠꯀꯅꯤ ꯍꯥꯏꯕꯗꯨ ꯂꯩꯇꯦ꯫ ꯇꯧꯕꯇꯕꯨ ꯍꯧꯖꯤꯛꯇꯤ ꯂꯝꯕꯦꯟ ꯐꯖꯗ꯭ꯔꯒꯁꯨ ꯂꯝꯕꯦꯟ ꯑꯃ ꯂꯦꯟꯁ꯭ꯂꯥꯏꯗ ꯇꯧꯈꯤꯕꯗ ꯂꯝꯕꯦꯟ ꯑꯇꯣꯞꯄ ꯑꯃꯗꯒꯤ ꯐꯥꯎꯔꯒ ꯂꯥꯛꯄ ꯌꯥꯏ꯫ ꯃꯇꯝ ꯑꯗꯨꯗꯗꯤ ꯂꯝꯕꯦꯟꯁꯨ ꯐꯠꯇꯦ꯫ ꯆꯤꯡꯒꯤ ꯂꯝꯕꯦꯟ ꯑꯗꯨꯁꯨ ꯏꯁꯨꯛ ꯁꯨꯛꯑꯒ ꯁꯥ ꯀꯩ, ꯂꯧꯗ꯭ꯔꯥꯎꯕꯤ ꯃꯔꯥꯡ ꯀꯥꯏꯅ ꯂꯩ꯫ ꯑꯩꯈꯣꯏꯅ ꯒꯥꯔꯤ ꯊꯧꯔꯒ ꯂꯥꯛꯄꯗ ꯂꯝꯕꯦꯟ ꯃꯌꯥꯏꯗꯒꯤ ꯁꯥ ꯀꯩ ꯂꯥꯟꯗꯨꯅ ꯆꯠꯈꯤꯕꯁꯨ ꯄꯨꯡꯒꯥꯏ ꯑꯃꯅꯤ꯫ ꯐꯅ ꯃꯁꯤ ꯑꯣꯏꯗꯨꯅꯁꯨ ꯌꯨꯝꯒꯤ ꯂꯩꯇ ꯂꯥꯏꯔꯒꯤ ꯈꯟꯗꯨꯅ ꯊꯕꯛ ꯑꯗꯨ ꯆꯠꯇꯕ ꯌꯥꯔꯝꯗꯦ꯫ ꯑꯁꯨꯝꯅ ꯏꯌꯥꯝꯕ ꯑꯗꯨꯅ ꯅꯨꯃꯤꯠ ꯅꯨꯡꯇꯤ ꯈꯨꯗꯤꯡꯒꯤ ꯂꯥꯡꯐꯩ ꯆꯠꯄꯗ ꯀꯤꯔꯕ ꯋꯥꯔꯤ ꯀꯌꯥ ꯑꯃꯁꯨ ꯒꯥꯔꯤ ꯃꯅꯨꯡꯗ ꯑꯩꯈꯣꯏꯗ ꯋꯥꯔꯤ ꯇꯝꯃꯤ꯫ ꯇꯧꯕꯇꯕꯨ ꯑꯩꯈꯣꯏꯗꯤ ꯁꯥ ꯀꯩꯒꯨꯝꯕꯗꯤ ꯃꯔꯥꯡ ꯀꯥꯏꯅ ꯊꯦꯡꯅꯩ꯫ ꯕꯨꯠ ꯄ꯭ꯔꯦꯠ ꯍꯥꯏꯕꯁꯤꯗꯤ ꯅꯣꯡꯃꯇ ꯊꯦꯡꯅꯔꯛꯇꯕꯅ ꯑꯍꯜ ꯑꯗꯨꯒꯤ ꯋꯥꯔꯤꯁꯤꯡ ꯑꯗꯨ ꯉꯥꯏꯍꯥꯛ ꯅꯥꯎꯁꯨꯝ ꯑꯣꯏꯅ ꯑꯋꯥꯕ ꯄꯣꯊꯥꯕꯒꯤ ꯇꯥꯔꯤꯕꯗꯨ ꯅꯠꯇꯅ ꯀꯌꯥ ꯊꯣꯏꯗꯣꯛꯅ ꯋꯥꯈꯟꯗ ꯀꯤꯁꯜꯂꯨꯕ ꯍꯥꯏꯕꯗꯨꯗꯤ ꯇꯧꯔꯝꯗꯦ꯫ ꯑꯗꯨꯕꯨ ꯅꯣꯡꯃꯗꯤ ꯏꯌꯥꯝꯕ ꯑꯗꯨ ꯌꯨ ꯁꯨꯝ ꯊꯛꯑꯒ ꯆꯥꯛ ꯏꯁꯤꯡ ꯏꯟꯊꯤ ꯅꯨꯡꯉꯥꯏꯅ ꯆꯥꯔꯛꯇꯕ ꯑꯃꯗꯤ ꯇꯨꯝꯕ ꯐꯪꯉꯛꯇꯕꯗꯒꯤ ꯃꯁꯥꯗ ꯌꯥꯝꯅ ꯁꯣꯛꯆꯜꯂꯛꯇꯨꯅ ꯀꯟꯅ ꯅꯥꯔꯝꯃꯤ꯫ ꯑꯩꯈꯣꯏꯁꯨ ꯃꯇꯝ ꯈꯔꯗꯤ ꯊꯕꯛ ꯂꯦꯞꯈꯤ, ꯏꯌꯥꯝꯕ ꯑꯗꯨꯕꯨ ꯅꯥꯕ ꯐꯔꯛꯄ ꯉꯥꯏꯕ ꯑꯣꯏꯅ꯫ ꯇꯧꯕꯇꯕꯨ ꯊꯕꯛ ꯁꯨꯝ ꯆꯠꯂꯛꯇꯕꯗꯒꯤ ꯑꯩꯈꯣꯏꯅ ꯊꯧꯔꯤꯕ ꯒꯥꯔꯤ ꯃꯄꯨ ꯑꯗꯨꯅ ꯑꯩꯈꯣꯏꯗ ꯑꯁꯨꯝꯅ ꯍꯥꯏꯔꯛꯈꯤ, "ꯅꯈꯣꯏꯅ ꯊꯕꯛ ꯂꯦꯞꯄꯕꯅꯤꯅ ꯒꯥꯔꯤ ꯑꯁꯤ ꯃꯤꯑꯣꯏ ꯑꯇꯣꯞꯄ ꯑꯃꯗ ꯊꯧꯍꯟꯈ꯭ꯔꯒꯦ꯫ ꯑꯩꯗꯤ ꯒꯥꯔꯤ ꯑꯁꯤ ꯍꯥꯡꯅ ꯁꯨꯝ ꯊꯝꯕꯗꯤ ꯅꯨꯡꯉꯥꯏꯇꯦ꯫ ꯑꯩꯁꯨ ꯒꯥꯔꯤ ꯑꯁꯤꯗꯒꯤ ꯄꯩꯁꯥ ꯇꯥꯜꯂꯤꯕꯅꯤ" ꯍꯥꯏꯔꯛꯈꯤ꯫ ꯋꯥꯐꯝ ꯑꯗꯨꯗ ꯑꯩꯈꯣꯏꯁꯨ ꯄꯥꯈꯠꯇꯨꯅ ꯒꯥꯔꯤ ꯃꯄꯨ ꯑꯗꯨꯗ ꯍꯌꯦꯡꯗꯒꯤ ꯊꯕꯛ ꯍꯧꯔꯅꯤ, ꯒꯥꯔꯤꯗꯨ ꯃꯤꯑꯣꯏ ꯑꯇꯣꯞꯄ ꯑꯃꯗ ꯁꯤꯟꯅꯕꯤꯈ꯭ꯔꯅꯨ ꯍꯥꯏꯔꯝꯃꯤ꯫ ꯏꯃꯥꯟꯅꯕꯗꯨꯒ ꯑꯩꯒꯁꯨ ꯋꯥꯔꯤ ꯇꯥꯟꯅꯔꯝꯃꯤ, "ꯚꯥꯏ, ꯑꯩꯈꯣꯏꯗꯤ ꯏꯌꯥꯝꯕ ꯈꯝꯕꯅ ꯅꯥꯕ ꯐꯔꯛꯄ ꯉꯥꯏꯗꯨꯅ ꯂꯩꯔꯒꯗꯤ ꯊꯕꯛꯁꯨ ꯃꯤꯅ ꯃꯨꯟꯈ꯭ꯔꯅꯤ, ꯀꯥꯟꯅꯗꯦ꯫ ꯏꯕꯥꯅꯤ ꯒꯥꯔꯤ ꯊꯧꯕ ꯍꯩꯇꯕꯁꯨ ꯅꯠꯇꯦ, ꯍꯌꯦꯡꯗꯒꯤ ꯊꯕꯛ ꯑꯃꯨꯛ ꯍꯧꯔꯁꯤ, ꯏꯌꯥꯝꯕ ꯈꯝꯕꯁꯨ ꯅꯥꯕ ꯐꯔꯒ ꯑꯃꯨꯛ ꯂꯥꯛꯆꯔꯅꯤ" ꯍꯥꯏꯅꯔꯝꯃꯤ꯫ ꯃꯁꯤꯒꯤ ꯃꯇꯨꯡ ꯅꯣꯡꯍꯦꯛ ꯀꯥꯟꯕꯒ ꯏꯃꯥꯟꯅꯕꯗꯨꯒ ꯑꯩꯒ ꯒꯥꯔꯤ ꯆꯠꯅꯕ ꯁꯦꯝ ꯁꯥꯔꯝꯃꯤ꯫ ꯑꯗꯨꯕꯨ ꯅꯍꯥꯟꯈꯩ ꯑꯍꯜ ꯑꯗꯨ ꯌꯥꯎꯔꯒ ꯆꯠꯄꯒꯤꯔ ꯀꯔꯤꯅꯣ, ꯅꯨꯃꯤꯠ ꯑꯗꯨꯗꯤ ꯏꯕꯥꯅꯤꯒꯤ ꯏꯁꯥꯗ ꯏꯊꯛ ꯊꯀꯠꯄ ꯑꯃ ꯄꯣꯛꯈꯤ꯫ ꯃꯗꯨꯅ ꯏꯃꯥꯟꯅꯕꯗꯨꯒ ꯑꯩꯒ ꯑꯍꯜ ꯑꯗꯨꯒꯤ ꯃꯅꯥꯛꯇ ꯆꯪꯉꯝꯗꯨꯅ ꯑꯁꯨꯝꯅ ꯍꯥꯏꯔꯝꯃꯤ, "ꯇꯥ ꯈꯝꯕ, ꯑꯩꯈꯣꯏ ꯑꯃꯨꯛ ꯊꯕꯛꯇꯣ ꯆꯠꯂꯨꯈꯤꯒꯦ꯫ ꯏꯌꯥꯝꯕ ꯌꯥꯎꯗꯕꯁꯤ ꯋꯥꯈꯟꯗ ꯑꯋꯥꯠꯄ ꯑꯃ ꯑꯗꯨꯝ ꯇꯧ, ꯏꯌꯥꯝꯕꯁꯨ ꯊꯨꯅ ꯅꯥꯕ ꯐꯔꯣ" ꯍꯥꯏꯔꯝꯃꯤ꯫ ꯑꯩꯈꯣꯏꯒꯤ ꯋꯥꯐꯝ ꯑꯗꯨꯗ ꯑꯍꯜ ꯑꯗꯨꯅ ꯑꯃꯨꯛ, "ꯏꯅꯥꯎꯁꯥ, ꯅꯌꯥꯝꯕꯁꯨ ꯅꯨꯡꯉꯥꯏꯕ ꯅꯠꯇꯦ꯫ ꯑꯣꯏꯔꯛꯂꯤꯕ ꯃꯇꯧ ꯑꯁꯤꯗ ꯑꯩꯁꯨ ꯎꯄꯥꯏ ꯂꯩꯇ꯭ꯔꯦ꯫ ꯐꯔꯦ ꯑꯗꯣ, ꯅꯈꯣꯏꯅ ꯆꯠꯄꯗ ꯅꯃꯤꯠ ꯅꯃꯥꯏ ꯆꯣꯏꯒꯅꯨꯀꯣ꯫ ꯅꯍꯥꯟꯈꯩꯗꯤ ꯅꯌꯥꯝꯕꯅ ꯂꯝꯖꯤꯡꯕꯤꯗꯨꯅ ꯆꯠꯄꯅꯤ, ꯑꯗꯨꯕꯨ ꯍꯟꯗꯛꯇꯤ ꯅꯌꯥꯝꯕꯁꯨ ꯌꯥꯎꯗ꯭ꯔꯕꯅꯤꯅ ꯅꯈꯣꯏ ꯑꯅꯤ ꯆꯦꯛꯁꯤꯟꯅ ꯆꯠꯂꯨ" ꯍꯥꯏꯔꯛꯈꯤ꯫ ꯋꯥꯐꯝ ꯑꯗꯨꯗ ꯑꯔꯣꯏꯕ ꯑꯣꯏꯅ ꯑꯩꯅ ꯑꯃꯨꯛ, "ꯍꯣꯏ ꯏꯌꯥꯝꯕ, ꯑꯗꯣ ꯏꯌꯥꯝꯕ ꯌꯥꯎꯗ꯭ꯔꯕꯅꯤꯅ ꯅꯨꯄꯤ 4ꯗꯨꯁꯨ ꯊꯣꯔꯛꯑꯔꯣꯏꯅꯦ" ꯍꯥꯏꯔꯝꯃꯒ ꯐꯥꯒꯤ ꯇꯧꯔꯝꯃꯒ ꯑꯩꯈꯣꯏꯁꯨ ꯊꯣꯔꯛꯈꯤ꯫ ꯑꯁꯨꯝꯅ ꯆꯤꯡꯌꯥ ꯆꯤꯡꯈꯣꯡ ꯑꯗꯨꯗ ꯏꯃꯥꯟꯅꯕꯗꯨꯒ ꯑꯩꯒ ꯒꯥꯔꯤ ꯊꯧꯗꯨꯅ ꯁꯨꯝ ꯂꯥꯛꯄꯗ ꯑꯩꯒꯤ ꯃꯤꯠꯇ ꯑꯩꯈꯣꯏꯅ ꯊꯧꯔꯤꯕ ꯒꯥꯔꯤꯗꯨꯒꯤ ꯃꯅꯤꯡꯗ ꯃꯩꯈꯨꯒꯨꯝꯕ ꯈꯨꯕ ꯃꯩ ꯆꯥꯛꯄ ꯑꯃ ꯑꯩꯅ ꯎꯔꯝꯃꯤ꯫ ꯃꯇꯧ ꯑꯗꯨꯗ ꯑꯩꯁꯨ ꯒꯥꯔꯤꯗꯨ ꯕ꯭ꯔꯦꯛ ꯈꯪꯐꯥ ꯐꯥꯗꯨꯅ, "ꯚꯥꯏ, ꯒꯥꯔꯤꯗ ꯃꯩ ꯆꯥꯛꯏ" ꯍꯥꯏꯗꯨꯅ ꯒꯥꯔꯤ ꯑꯗꯨꯗꯒꯤ ꯀꯨꯝꯊꯔꯝꯃꯤ꯫ ꯏꯃꯥꯟꯅꯕꯗꯨꯁꯨ ꯒꯥꯔꯤꯗꯒꯤ ꯆꯣꯡꯊꯔꯛꯈꯤ, ꯑꯗꯨꯒ ꯒꯥꯔꯤꯒꯤ ꯃꯅꯤꯡꯗ ꯌꯦꯡꯉꯨꯕꯗꯗꯤ ꯀꯔꯤꯁꯨ ꯇꯧꯔꯝꯗꯦ꯫ ꯃꯇꯧ ꯑꯗꯨꯗ ꯏꯃꯥꯟꯅꯕ ꯑꯗꯨꯅ ꯑꯩꯉꯣꯟꯗ ꯁꯨꯝꯅ ꯍꯥꯏꯔꯛꯈꯤ, "ꯀꯔꯤꯅꯣ ꯅꯪꯅ
ꯒꯥꯔꯤꯗꯒꯤ ꯆꯣꯡꯊꯈ꯭ꯔꯤꯗꯨꯅ ꯍꯪꯉꯛꯈꯤ꯫ ꯃꯗꯨꯗ ꯑꯩꯅ ꯚꯥꯏ, ꯉꯁꯥꯏ ꯑꯩꯅ ꯒꯥꯔꯤ ꯁꯨꯝ ꯊꯧꯔꯛꯄꯗ ꯒꯥꯔꯤ ꯃꯅꯤꯡꯗ ꯃꯩꯈꯨ ꯈꯨꯔꯛꯄ ꯑꯃ ꯎꯕ, ꯃꯗꯨꯗ ꯑꯩꯅ ꯒꯥꯔꯤꯁꯦ ꯃꯩ ꯆꯥꯛꯑꯦ ꯍꯥꯏꯗꯨꯅ ꯄꯥꯈꯠꯇꯅ ꯇꯧꯕꯅꯦ ꯍꯥꯏꯔꯝꯃꯤ꯫ ꯑꯩꯒꯤ ꯋꯥꯐꯝ ꯑꯗꯨꯗ ꯏꯃꯥꯟꯅꯕꯗꯨꯅ ꯑꯃꯨꯛ ꯑꯁ ꯅꯪꯁꯤꯗꯤ ꯀꯗꯥꯏꯗꯒꯤ ꯃꯩꯈꯨ ꯈꯨꯕ ꯑꯃꯨꯛ ꯎꯔꯛꯏꯅꯣ? ꯀꯥꯟꯅꯗꯦ, ꯂꯥꯛꯑꯣ ꯆꯠꯂꯁꯤ, ꯒꯥꯔꯤꯁꯦ ꯑꯩ ꯊꯧꯔꯛꯑꯒꯦ, ꯅꯪꯅ ꯊꯧꯕꯁꯦ ꯄꯥꯈꯠꯂꯦ ꯍꯥꯏꯗꯨꯅ ꯒꯥꯔꯤꯗꯣ ꯃꯥꯅ ꯑꯃꯨꯛ ꯊꯧꯗꯨꯅ ꯂꯥꯛꯈꯤ꯫ ꯁꯨꯝꯅ ꯑꯩꯈꯣꯏꯒꯤ ꯄꯣꯠ ꯆꯤꯡꯐꯝ ꯃꯄꯥꯗꯨ ꯌꯧꯗꯨꯅ ꯄꯣꯠ ꯆꯩ ꯃꯥꯟꯆꯥꯡ ꯒꯥꯔꯤꯗꯨꯗ ꯍꯥꯞꯆꯤꯜꯂꯝꯃꯤ꯫ ꯃꯇꯝ ꯑꯗꯨꯗ ꯏꯈꯪ ꯈꯪꯍꯧꯗꯅ ꯅꯣꯡꯁꯨ ꯌꯥꯝꯅ ꯀꯟꯅ ꯆꯨꯊꯔꯛꯑꯝꯃꯤ꯫ ꯃꯗꯨꯅ ꯑꯩꯈꯣꯏꯁꯨ ꯉꯥꯏꯍꯥꯛ ꯅꯣꯡ ꯍꯥꯡꯈꯤꯕ ꯉꯥꯏꯔꯝꯃꯤ꯫ ꯇꯟꯖꯥ ꯑꯗꯨꯗ ꯑꯇꯣꯞꯄ ꯒꯥꯔꯤꯗ ꯂꯥꯛꯄ ꯑꯍꯟ ꯈꯔꯅ ꯃꯈꯣꯏ ꯃꯁꯦꯟ ꯑꯁꯨꯝꯅ ꯍꯥꯏꯅꯔꯛꯈꯤ, ꯑꯁ ꯉꯁꯤꯗꯤ ꯃꯥꯟ ꯄꯨꯔꯒ ꯑꯃꯨꯛ ꯍꯟꯈꯤꯗꯣꯏꯁꯦ ꯇꯟꯕꯨ ꯇꯜꯂꯤ, ꯅꯣꯡ ꯈꯨꯇꯥꯁꯤꯒ ꯍꯣꯔꯦꯟ ꯂꯝꯕꯦꯟꯗ ꯆꯤꯡ ꯑꯃꯨꯛ ꯅꯤꯡꯈꯥꯏꯔꯛꯑꯒꯗꯤ ꯐꯔꯛ ꯇꯥꯅꯤ, ꯄꯣꯠ ꯆꯩ ꯀꯩꯁꯦ ꯌꯥꯎꯗ꯭ꯔꯒꯗꯤ ꯐꯕ, ꯍꯌꯦꯡ ꯑꯌꯨꯛ ꯑꯉꯟꯕꯗ ꯑꯣꯏꯅ ꯃꯑꯣꯡ ꯌꯦꯡꯉꯒ ꯍꯥꯏꯒꯠꯈꯤꯕꯅ ꯐꯔꯗ꯭ꯔꯥ ꯈꯪꯗꯦ ꯍꯥꯏꯅꯔꯝꯃꯤ꯫ ꯃꯈꯣꯏꯒꯤ ꯋꯥꯐꯝꯁꯤꯡ ꯑꯗꯨ ꯇꯥꯔꯨꯕꯗ ꯑꯩꯁꯨ ꯏꯃꯥꯟꯅꯕꯗꯨꯗ ꯑꯁꯨꯝꯅ ꯍꯥꯏꯔꯝꯃꯤ, ꯚꯥꯏ ꯍꯣꯔꯦꯟ ꯆꯤꯡꯒ ꯅꯤꯡꯈꯥꯏꯔꯛꯑꯣꯏꯗ꯭ꯔꯣ? ꯅꯣꯡꯁꯨ ꯌꯥꯝꯅ ꯀꯟꯅ ꯆꯨꯏ, ꯇꯥ ꯈꯝꯕ ꯌꯥꯎꯔꯗꯤ ꯐꯕ, ꯏꯕꯥꯅꯤꯕꯨ ꯀꯝꯗꯧꯁꯤꯒꯦ ꯍꯪꯉꯝꯃꯤ꯫ ꯃꯗꯨꯗ ꯏꯃꯥꯟꯅꯕꯗꯨꯅ ꯑꯃꯨꯛ, ꯏꯕꯥꯅꯤ ꯅꯍꯥꯟꯈꯩ ꯊꯕꯛꯁꯨ ꯂꯦꯞꯄꯨꯔꯦ, ꯄꯣꯠ ꯆꯩꯁꯤꯡ ꯑꯁꯤ ꯉꯁꯤ ꯏꯕꯥꯅꯤꯅ ꯊꯤꯜꯂꯨꯗ꯭ꯔꯕꯗꯤ ꯏꯕꯥꯅꯤ ꯁꯣꯏꯗꯅ ꯈꯣꯟꯊꯤ ꯆꯥꯔꯅꯤ, ꯅꯍꯥꯟꯈꯩ ꯊꯕꯛ ꯂꯦꯞꯇꯕ ꯑꯣꯏꯔꯒꯗꯤ ꯐꯩ, ꯂꯥꯛꯑꯣ ꯀꯥꯟꯅꯗꯦ, ꯏꯕꯥꯅꯤ ꯁꯨꯝ ꯋꯥꯔꯤ ꯁꯥꯟꯅꯔꯤꯉꯩ ꯅꯨꯃꯤꯠꯁꯨ ꯇꯥꯈꯤꯗꯣꯔꯦ, ꯆꯠꯍꯧꯔꯁꯤ ꯊꯦꯡꯈꯤꯅꯕꯅꯦ ꯍꯥꯏꯔꯛꯈꯤ꯫ ꯃꯗꯨꯗꯒꯤ ꯏꯃꯥꯟꯅꯕꯗꯨꯒ ꯑꯩꯒ ꯒꯥꯔꯤꯗꯨ ꯊꯧꯔꯛꯄ ꯍꯧꯔꯛꯈꯤ꯫ ꯑꯩꯈꯣꯏꯅ ꯒꯥꯔꯤ ꯊꯧꯔꯛꯄꯗꯨꯗ ꯇꯨꯡꯗꯁꯨ ꯒꯥꯔꯤ ꯑꯃꯁꯨ ꯊꯧꯗꯣꯔꯛꯈꯤ꯫ ꯃꯁꯤꯒꯤ ꯃꯇꯨꯡ ꯒꯥꯔꯤꯗꯨ ꯁꯨꯝ ꯊꯧꯔꯛꯄꯗ ꯑꯩꯈꯣꯏꯅ ꯅꯍꯥꯟꯈꯩ ꯍꯜꯂꯛꯄ ꯂꯝꯕꯦꯟ ꯑꯗꯨꯒ ꯏꯃꯥꯟ ꯃꯥꯟꯅꯔꯝꯗꯦ꯫ ꯂꯝꯕꯦꯟꯒꯤ ꯅꯥꯛ ꯌꯦꯠꯁꯨ ꯏꯀꯪ ꯀꯪꯉꯒ ꯃꯐꯝ ꯑꯗꯨꯗ ꯅꯣꯡ ꯇꯥꯈꯤꯕꯒꯤ ꯃꯑꯣꯡꯁꯨ ꯇꯧꯔꯝꯗꯦ꯫ ꯃꯇꯧ ꯑꯗꯨꯗ ꯑꯩꯁꯨ ꯆꯤꯡꯅꯔꯛꯄꯗꯒꯤ ꯑꯩꯒ ꯂꯥꯛꯃꯤꯟꯅꯔꯛꯄ ꯏꯃꯥꯟꯅꯕ ꯑꯗꯨꯗ ꯑꯁꯨꯝꯅ ꯍꯥꯏꯔꯝꯃꯤ, ꯀꯩꯅꯣ ꯚꯥꯏ, ꯏꯕꯥꯅꯤ ꯂꯝꯕꯦꯟꯁꯦ ꯏꯑꯣꯟ ꯑꯣꯟꯅꯗ꯭ꯔꯣ? ꯉꯥꯏꯈꯣ, ꯒꯥꯔꯤꯗꯣ ꯑꯃꯨꯛꯇ ꯈꯥꯝꯈꯣ ꯍꯥꯏꯔꯝꯃꯤ꯫ ꯑꯩꯒꯤ ꯋꯥꯐꯝ ꯑꯗꯨꯗ ꯏꯃꯥꯟꯅꯕꯗꯨꯅ ꯑꯃꯨꯛ ꯀꯗꯥꯏꯗꯒꯤ ꯂꯝꯕꯦꯟ ꯑꯣꯟꯅꯕꯅꯣ? ꯃꯁꯤꯒꯤ ꯂꯝꯕꯦꯟ ꯑꯁꯤꯗꯅꯤ ꯑꯩꯈꯣꯏꯅ ꯅꯍꯥꯟꯈꯩ ꯍꯜꯂꯛꯏꯗꯣ, ꯅꯪ ꯉꯥꯎꯁꯜꯂꯛꯀꯅꯨ ꯚꯥꯏ, ꯑꯩꯈꯣꯏꯅ ꯊꯧꯔꯤꯁꯦ ꯒꯥꯔꯤꯅꯤ ꯍꯥꯏꯔꯛꯈꯤ꯫ ꯃꯗꯨꯗ ꯑꯩꯁꯨ ꯏꯃꯥꯟꯅꯕꯗꯨꯒꯤ ꯃꯇꯧ ꯑꯗꯨꯗ ꯋꯥ ꯃꯈꯥ ꯇꯥꯔꯝꯗꯦ꯫ ꯉꯥꯏꯍꯥꯛꯇꯤ ꯑꯩꯁꯨ ꯃꯥꯅ ꯊꯧꯔꯤꯕꯗꯨ ꯇꯨꯃꯤꯟꯅ ꯌꯦꯡꯗꯨꯅ ꯂꯩ꯫ ꯇꯟꯖꯥ ꯑꯗꯨꯗ ꯏꯃꯥꯟꯅꯕꯗꯨꯅ ꯑꯃꯨꯛ ꯁꯨꯝꯅ ꯍꯥꯏꯔꯛꯈꯤ, ꯁꯟꯖꯣꯏ, ꯉꯁꯥꯏ ꯂꯝꯕꯦꯟ ꯃꯇꯥꯏꯗ ꯂꯦꯞꯍꯧꯕꯤ ꯅꯨꯄꯤ ꯑꯍꯨꯝꯗꯨ ꯅꯪ ꯎꯔꯛꯇ꯭ꯔꯣ? ꯃꯁꯛꯇꯤ ꯍꯥꯏꯅꯤꯡꯉꯥꯏ ꯂꯩꯇ꯭ꯔꯦꯅꯦ ꯍꯥꯏꯔꯛꯈꯤ꯫ ꯃꯗꯨꯗ ꯑꯩꯅ ꯑꯃꯨꯛ, ꯅꯍꯥꯟꯈꯩꯗꯤ ꯑꯍꯜ ꯑꯗꯨꯅ ꯑꯩꯈꯣꯏꯗ ꯈꯥꯏꯔꯝꯕꯅꯤ, ꯉꯁꯤꯗꯤ ꯅꯪꯅ ꯃꯍꯨꯠ ꯁꯤꯜꯂꯒ ꯑꯩꯉꯣꯟꯗ ꯑꯃꯨꯛ ꯈꯥꯏꯖꯜꯂꯛꯑꯦ, ꯑꯗꯣ ꯚꯥꯏ ꯅꯪꯅ ꯊꯧꯔꯤꯕ ꯂꯝꯕꯦꯟꯁꯤ ꯏꯑꯣꯟ ꯑꯣꯟꯅꯩꯗ, ꯅꯪ ꯒꯥꯔꯤꯗꯣ ꯑꯃꯨꯛꯇ ꯈꯥꯝꯃꯒ ꯃꯨꯟꯅ ꯑꯃꯨꯛꯇ ꯌꯦꯡꯉꯣ ꯍꯥꯏꯔꯝꯃꯤ꯫ ꯑꯩꯒꯤ ꯋꯥꯐꯝ ꯑꯗꯨꯗ ꯏꯃꯥꯟꯅꯕꯗꯨ ꯀꯔꯤꯃꯠꯇ ꯈꯨꯝꯗꯦ꯫ ꯃꯣꯟꯗ꯭ꯔꯪ ꯑꯃꯗ ꯃꯆꯤꯟꯗ ꯏꯁꯩ ꯉꯪꯗꯨꯅ ꯒꯥꯔꯤꯗꯨ ꯍꯥꯏꯗꯨꯅ ꯊꯧꯔꯛꯈꯤ꯫ ꯃꯇꯧ ꯑꯗꯨꯗ ꯑꯩꯁꯨ ꯋꯥꯈꯜ ꯑꯃ ꯇꯧꯔꯛꯈꯤ, ꯀꯔꯤꯅꯣ ꯃꯥꯅ ꯉꯁꯤ ꯇꯧꯔꯤꯕꯁꯤꯕꯨ? ꯑꯩꯕꯨ ꯊꯋꯥꯏ ꯃꯥꯡꯕ ꯇꯥꯔꯗ꯭ꯔꯅꯦ? ꯃꯃꯥꯡꯗ ꯇꯥ ꯈꯝꯕꯅ ꯋꯥꯔꯤ ꯑꯣꯏꯅ ꯇꯧꯔꯝꯕꯗꯨ ꯉꯁꯤꯗꯤ ꯇꯁꯦꯡ ꯃꯥꯒꯤ ꯃꯤꯠꯇ ꯎꯔꯕ꯭ꯔꯥ ꯀꯔꯤꯅꯣꯃ ꯇꯧꯔꯦ꯫ ꯃꯁꯤꯗꯤ ꯑꯩ ꯒꯥꯔꯤꯁꯤ ꯈꯥꯝꯅꯕ ꯎꯄꯥꯏ ꯑꯃ ꯇꯧꯗꯕ ꯌꯥꯗꯦ ꯍꯥꯏꯗꯨꯅ, ꯚꯥꯏ ꯑꯩ ꯃꯄꯥꯟ ꯌꯥꯝꯅ ꯊꯣꯛꯅꯤꯡꯉꯤ, ꯅꯪ ꯒꯥꯔꯤꯗꯨ ꯂꯝꯕꯦꯟ ꯃꯇꯥꯏꯁꯤꯗ ꯑꯃꯨꯛꯇ ꯈꯥꯝꯃꯨ ꯍꯥꯏꯔꯝꯃꯤ꯫ ꯇꯧꯕꯇꯕꯨ ꯍꯟꯗꯛꯇꯤ ꯑꯩꯒꯤ ꯋꯥꯐꯝ ꯑꯗꯨꯗ ꯒꯥꯔꯤꯗꯨ ꯈꯥꯝꯃꯛꯈꯤ꯫ ꯑꯩꯁꯨ ꯏꯃꯥꯟꯅꯕꯗꯨꯅ ꯒꯥꯔꯤꯗꯒꯤ ꯀꯨꯝꯊꯈ꯭ꯔꯤꯉꯩ ꯒꯥꯔꯤꯒꯤ ꯁꯣꯗꯨ ꯇꯨꯃꯤꯟꯅ ꯁꯠꯇꯣꯛꯑꯒ ꯑꯩꯅ ꯄꯥꯏꯁꯜꯂꯝꯃꯤ꯫ ꯃꯁꯤꯒꯤ ꯃꯇꯨꯡ ꯑꯩꯈꯣꯏꯅ ꯒꯥꯔꯤ ꯈꯥꯝꯃꯨꯔꯤꯕ ꯃꯄꯥꯗꯨ ꯑꯩꯅ ꯀꯣꯏꯅ ꯁꯨꯝ ꯌꯦꯡꯉꯨꯕꯗ ꯆꯤꯡ ꯃꯊꯛ ꯑꯗꯨꯗ ꯍꯩꯕꯣꯡ ꯄꯥꯟꯕꯤ ꯑꯆꯧꯕ ꯑꯃ ꯎꯔꯛꯈꯤ꯫ ꯑꯩꯁꯨ ꯃꯗꯨ ꯎꯕꯗ ꯏꯁꯥꯗ ꯏꯍꯩ ꯍꯩꯅꯗꯕ ꯑꯃ ꯄꯣꯛꯑꯝꯃꯤ꯫ ꯋꯥꯈꯟꯗꯁꯨ ꯑꯁꯨꯝꯅ ꯑꯃꯨꯛ ꯈꯜꯂꯛꯈꯤ, ꯍꯦꯔꯥ ꯃꯁꯤꯒꯤ ꯍꯩꯕꯣꯡ ꯄꯥꯟꯕꯤ ꯑꯁꯤꯗꯤ ꯆꯤꯡ ꯃꯊꯛꯇꯅꯤ ꯍꯧꯔꯤꯕꯁꯤ, ꯇꯥ ꯈꯝꯕꯅ ꯍꯥꯏꯕꯗꯗꯤ ꯂꯝꯕꯦꯟ ꯁꯣꯔꯣꯛ ꯅꯥꯀꯟꯗ ꯍꯥꯏꯕꯅꯤ, ꯑꯗꯣ ꯉꯥꯏꯈꯣ ꯑꯩꯒꯤꯁꯤ ꯑꯣꯟꯅꯔꯦ, ꯀꯔꯤꯒꯨꯝꯕ ꯍꯩꯕꯣꯡ ꯄꯥꯟꯕꯤ ꯎꯔꯕꯗꯤ ꯍꯥꯏꯈꯤꯕꯅꯤ, ꯍꯧꯖꯤꯛ ꯑꯩꯒꯤ ꯃꯥꯡꯗ ꯍꯧꯔꯤꯕꯁꯤ ꯍꯩꯕꯣꯡ ꯄꯥꯟꯕꯤꯅꯤ, ꯃꯁꯤꯗꯤ ꯐꯔꯛ ꯇꯥꯔꯅꯤ ꯍꯥꯏꯗꯨꯅ ꯑꯩꯅ ꯁꯠ ꯂꯥꯎꯅ ꯑꯣꯟꯊꯣꯛꯇꯨꯅꯏꯃꯥꯟꯅꯕꯗꯨ ꯀꯧꯒꯦ ꯇꯧꯕꯗ ꯏꯃꯥꯟꯅꯕꯗꯨꯗꯤ ꯑꯩꯒꯤ ꯇꯨꯡꯗ ꯂꯩꯔꯝꯗꯦ꯫ ꯃꯇꯝ ꯑꯗꯨꯗ ꯑꯩꯁꯨ ꯏꯁꯥꯗ ꯁ꯭ꯋꯥꯏ ꯂꯥꯎꯔꯝꯃꯤ꯫ ꯃꯐꯝ ꯑꯗꯥꯏꯗ ꯑꯩꯁꯨ ꯏꯃꯥꯟꯅꯕꯗꯨ ꯀꯨꯌꯦꯡ ꯌꯦꯡꯗꯨꯅ ꯀꯧꯔꯝꯃꯤ꯫ ꯉꯥꯏꯍꯥꯛ ꯂꯩꯔꯒꯗꯤ ꯆꯤꯡꯒꯤ ꯈꯣꯡ ꯂꯝꯕꯦꯟ ꯑꯃꯗꯒꯤ ꯃꯁꯛ ꯃꯇꯧ ꯐꯖꯈ꯭ꯔꯕꯤ ꯅꯨꯄꯤ ꯑꯅꯤꯈꯛ ꯀꯨꯝꯊꯔꯛꯈꯤ꯫ ꯑꯗꯨꯒ ꯑꯩꯉꯣꯟꯗ ꯁꯨꯝꯅ ꯍꯥꯏꯔꯛꯈꯤ, ꯅꯪꯒ ꯂꯥꯛꯃꯤꯟꯅꯕ ꯅꯃꯥꯟꯅꯕꯗꯨ ꯍꯩꯕꯣꯡ ꯄꯥꯟꯕꯤ ꯃꯈꯣꯡ ꯑꯁꯤꯗ ꯇꯨꯝꯗꯨꯅ ꯂꯩꯍꯧꯔꯦ, ꯅꯪ ꯆꯠꯈ꯭ꯔꯣ, ꯃꯥꯗꯤ ꯂꯩꯖꯍꯧꯔꯁꯅꯤ ꯍꯥꯏꯔꯛꯈꯤ꯫ ꯃꯗꯨꯗ ꯑꯩꯅ ꯑꯃꯨꯛ, ꯃꯗꯨ ꯌꯥꯔꯣꯏ, ꯃꯥꯗꯤ ꯑꯩꯒ ꯂꯥꯛꯃꯤꯟꯅꯔꯛꯄꯅꯤ, ꯑꯩ ꯃꯥꯕꯨ ꯄꯨꯖꯈꯤꯒꯦ ꯍꯥꯏꯔꯝꯃꯤ꯫ ꯑꯩꯒꯤ ꯋꯥꯐꯝ ꯑꯗꯨꯗ ꯅꯨꯄꯤ ꯑꯅꯤꯗꯨ ꯀꯔꯤꯃꯠꯇ ꯈꯨꯝꯃꯛꯇꯦ꯫ ꯑꯩꯒ ꯂꯥꯛꯃꯤꯟꯅꯔꯛꯄ ꯏꯃꯥꯟꯅꯕꯗꯨꯒꯤ ꯃꯥꯏꯀꯩ ꯇꯝꯅ ꯃꯈꯨꯠ ꯊꯤꯜꯂꯛꯈꯤ꯫ ꯃꯈꯣꯏꯒꯤꯗꯨ ꯄꯨꯈ꯭ꯔꯣ ꯍꯥꯏꯕꯒꯤ ꯃꯑꯣꯡꯅꯤ꯫ ꯃꯗꯨꯗ ꯑꯩꯁꯨ ꯍꯥꯊꯨ ꯆꯤꯡ ꯑꯗꯨ ꯀꯥꯗꯨꯅ ꯏꯃꯥꯟꯅꯕꯗꯨ ꯁꯝꯗꯨꯅ ꯒꯥꯔꯤꯗ ꯍꯥꯞꯄꯒ ꯒꯥꯔꯤ ꯃꯃꯥꯏ ꯂꯩꯗꯨꯅ ꯊꯧꯗꯣꯔꯛꯈꯤ꯫ ꯃꯇꯝ ꯑꯗꯨꯗ ꯏꯃꯥꯟꯅꯕꯗꯨꯗꯤ ꯃꯁꯥꯗ ꯒ꯭ꯌꯥꯟ ꯃꯦꯟ ꯑꯃꯠꯇ ꯇꯥꯖꯔꯝꯗꯦ꯫ ꯃꯆꯤꯟꯗꯁꯨ ꯑꯩ ꯀꯔꯤ ꯄꯤꯖꯒꯦ ꯍꯥꯏꯔꯤꯅꯣ ꯍꯥꯏꯗꯨꯅ ꯁꯣꯜꯂꯝꯃꯤ꯫ ꯑꯩꯁꯨ ꯏꯁꯥꯗ ꯄꯥꯈꯠ ꯊꯨꯀꯠꯄ ꯑꯃꯒ ꯂꯣꯏꯅꯅ ꯂꯝꯕꯦꯟ ꯑꯗꯨꯗꯒꯤ ꯑꯃꯨꯛ ꯍꯜꯂꯛꯇꯨꯅ ꯑꯆꯨꯝꯕ ꯑꯁꯦꯡꯕ ꯂꯝꯕꯦꯟ ꯇꯥꯔꯛꯈꯤ꯫ ꯃꯁꯤꯒꯤ ꯃꯇꯨꯡ ꯉꯥꯏꯍꯥꯛ ꯑꯩꯅ ꯁꯨꯝ ꯒꯥꯔꯤ ꯊꯧꯔꯛꯄꯗ ꯉꯁꯥꯏ ꯑꯩꯈꯣꯏꯒꯤ ꯇꯨꯡꯗ ꯂꯥꯛꯍꯧꯕ ꯒꯥꯔꯤ ꯑꯗꯨ ꯑꯃꯨꯛ ꯍꯜꯂꯛꯈꯤ꯫ ꯃꯗꯨ ꯎꯕꯗ ꯑꯩꯅ ꯒꯥꯔꯤꯗꯨ ꯈꯥꯝꯃꯝꯃꯤ, ꯑꯗꯨꯒ ꯁꯨꯝꯅ ꯍꯪꯉꯝꯃꯤ, ꯀꯩꯗꯧꯔꯒꯦ ꯇꯥꯃꯣ, ꯑꯃꯨꯛ ꯍꯜꯂꯛꯑꯗꯤ ꯍꯥꯏꯗꯨꯅ꯫
Maduda makoina sumna khumaki lambene haudre ching ningkhai ore hallasi numit takrani hairaki aduga imanabuduna masinda murung sonbadu sum makoina urami mataw aduda makoina sumna muk hairaki kaidawre amasidi khoidi nakoina hana thawat khibaduda nakoide lantho amani khalure ado haujikta noidi tungdagi amuk laisina kamdawrino hangaki matam aduda aisu wari pomba makoida loina tammi aige wafam aduda makoisu ingak gangna sumna hairaki o nakoisu thengnarabra madudi kamdawni lao nakoi hana thawgalo koi nakoigi tungde inarake hairaki sumna isu pakat gari edu thorokpada amuksu khoigi mangda lambe nadugi mayaida angakpa matong mamli tawba marak aduda nupigi saban manba miyoya hum landuna chatki basigi matung hanjan aigi gari mamangda landuna chalakpadagi aisu gari edu khamaga tungda thawriba ahansing aduda sumna hairamni tamo aidi kibana loire aigi gari mamangda karino khangdaba mi sumanba sa sumanba posak ahum khang hekta landuna sammaga chatki masidi kamdawni hangam aigi wafam aduda ahalladuna amuk sumna khumaki phare madu oiragadi nangi puritla natraga namana basigi puritla karinoma mafam masaida langtharam makoi singasi sa mandi nakhoigi khungun makhoina lirakpa male hairaki madudagi sung hek wakal tawraga imana budugi purit ama gari edudagi laukthoraaga mafam adaida hundarame aduga gari edu thawduna laki masigi matungdagidi aigi gari mamangda samduna chatlamba sing adu gari mata tawrakhidre asumna uchinna china khoina poche laupong godaung adu yaurami wapam adu hek yaubaga imana budu gari dagi putharaga pamungda hiphalami ngahak leragadi ahalladuna makhoide hana kuina chalakpagi karino khara khangba mali sing amada karino laige lairon khara swolaga imana budugi masinda ising adu khara pithaami imana budusu gyandi puraoina taba haibadudi oiti daubadabu hana machinda choron phalon lolamba sing adudi phaduna tumthaki matam aduda hansing aduna su somna hairaki nakoina gari khamaga lokhada kumlakpaga tawrun karigumba maduda tharoi ahambagumba amadi waikhrugumba machet taramagadi mafam maduda lokjawbi leirabani ngasi nakoina nupi hum thengnari hairibadusu nakoigi daw yabani karigumba makhoi mari thengnarabadi mari dugi marakta amadi mafi thongde hai mi su chelaga yamna pui haine karigumba manabu chen khagadi nakhoi amuk halakpagi wa leiti maduna mathangdadi nongumba sumaina kanna sukhibasi nasada cheksana gari da laibak ahumlak katlaga thau hairaki sumna kiraba thodok kyasi haukraba matung hauze suaigi manaba adu singmanda matomda koichat chatpa matawri maibi kya tanarabasu karisu kanadi nupi thibasu khangdana leiri aisu haujikti tata magic ama leiraga ising honduna leire wari asina loisalakpada aina haijaningbadi matam adudadi koina hujik uba phangkidraba lokjawbi hairiba jiba sisu marang kaina lei hai tawbudo khoidi laibak phabana nongmata thengnarakti karigumba lokjawbi thengnarabasu heloina senba sumaina nupa uba yade hai makhoisu nupa cheli haina masini mayam ngasigi ren horror story ngasigi di mayam dagi kaina na babidai laujari matangi wari thagalakpada mayam punamuk thengnarasi